Absolutely honored to invite all the dignitaries on the dais to light the ꯑꯩꯒꯤ ꯃꯤꯡ ꯗꯣꯛꯇꯔ ꯅꯝꯕꯝ ꯑꯃꯨꯜ ꯀꯨꯃꯥꯔ, Assistant Professor, Department of Vocational Studies and Skill Development꯫ ꯑꯗ ꯉꯁꯤꯃꯛ ꯐꯦꯕ꯭ꯔꯨꯋꯥꯔꯤꯒꯤ ꯇꯥꯡ 24 ꯑꯁꯤ Faculty Development Program on Entrepreneurshipꯁꯤ ꯇꯧꯏ꯫ ꯅꯍꯥꯟ ꯇꯥꯡ 20ꯗꯒꯤ ꯍꯧꯅ ꯆꯠꯊꯔꯛꯄ ꯄ꯭ꯔꯣꯒ꯭ꯔꯥꯝ ꯑꯁꯤ ꯉꯁꯤ ꯚꯦꯂꯦꯗꯤꯛꯇꯔꯤ ꯗꯦꯅꯤ꯫ ꯕꯦꯁꯤꯀꯦꯂꯤ ꯃꯁꯤꯒꯤ ꯄ꯭ꯔꯣꯒ꯭ꯔꯥꯝ ꯑꯁꯤ ꯅꯣꯔꯠ ꯏꯁ ꯀꯥꯎꯟꯁꯤꯜꯅ ꯁ꯭ꯄꯣꯟꯁꯔ ꯇꯧꯕ ꯄ꯭ꯔꯣꯖꯦꯛ ꯑꯃꯅꯤ꯫ ꯄ꯭ꯔꯣꯖꯦꯛꯁꯤꯗ ꯀꯃꯥꯏꯅ ꯇꯧꯒꯦꯗ, ꯅꯣꯔꯠ ꯏꯁꯇ ꯂꯩꯔꯤꯕ ꯏꯟꯁꯇꯤꯇ꯭ꯌꯨꯠꯁꯤꯡꯁꯤꯗ ꯑꯦꯟꯇꯔꯄ꯭ꯔꯤꯅꯔꯁꯤꯞꯁꯤꯡ ꯗꯦꯕꯂꯞ ꯇꯧꯅꯕꯒꯤ ꯋꯥꯈꯜꯂꯣꯟ ꯑꯃꯗ ꯆꯠꯊꯕ ꯄ꯭ꯔꯣꯒ꯭ꯔꯥꯝꯅꯤ꯫ 2024ꯁꯤꯒꯤ ꯃꯅꯨꯡꯗ ꯃꯔꯨꯑꯣꯏꯅ ꯅꯣꯔꯠ ꯏꯁꯇ 5000 ꯑꯦꯟꯇꯔꯄ꯭ꯔꯤꯅꯔꯁꯤꯡ ꯗꯦꯕꯂꯞ ꯇꯧꯅꯕꯒꯤ ꯅꯣꯔꯠ ꯏꯁꯇ, ꯑꯗꯨꯒ ꯃꯅꯤꯄꯨꯔꯗꯅ ꯃꯣꯔ ꯗꯦꯟ 200 ꯑꯦꯟꯇꯔꯄ꯭ꯔꯤꯅꯔꯁꯤꯡ ꯗꯦꯕꯂꯞ ꯇꯧꯅꯕꯒꯤ ꯋꯥꯈꯜꯂꯣꯟ ꯑꯃꯗ ꯆꯪꯁꯤꯟꯕ ꯄ꯭ꯔꯣꯖꯦꯛꯅꯤ꯫ ꯑꯗꯨꯒ 2025ꯇꯅ ꯍꯥꯏꯔꯤꯕ ꯄ꯭ꯔꯣꯖꯦꯛ ꯑꯁꯤꯅ ꯈꯟꯒꯠꯂꯕ ꯑꯦꯟꯇꯔꯄ꯭ꯔꯤꯅꯔ ꯈꯔꯗ ꯑꯩꯈꯣꯏꯅ ꯃꯈꯣꯏꯁꯤꯗ ꯂꯥꯈ 5 5 ꯒ꯭ꯔꯥꯟ ꯄꯤꯔꯒ ꯃꯈꯣꯏꯁꯤ ꯏꯟꯀꯨꯕꯦꯠ ꯇꯧꯅꯕꯒꯤ ꯊꯕꯛ ꯑꯃꯁꯨ ꯆꯪꯁꯤꯟꯖꯒꯅꯤ꯫ ꯑꯗꯨꯅ 2005 ꯂꯣꯏꯔꯛꯄꯗꯗꯤ ꯑꯩꯈꯣꯏꯒꯤ ꯃꯅꯤꯄꯨꯔꯗ ꯌꯥꯝꯗ꯭ꯔꯕꯗ ꯖꯣꯕ ꯒꯤꯚꯔ ꯑꯣꯏꯕ ꯑꯦꯟꯇꯔꯄ꯭ꯔꯤꯅꯔ ꯈꯔ ꯃꯈꯩꯗꯤ ꯊꯣꯛꯂꯛꯀꯅꯤ ꯍꯥꯏꯅ ꯄ꯭ꯔꯣꯖꯦꯛ ꯑꯁꯤꯅ ꯄꯥꯟꯗꯝ ꯊꯝꯖꯔꯤ꯫